Kay no siya. Milay bro. Kay no, huram mo koy na mapulay tara na koy diba? Kung absalo sa karo lori diba? Absing rin eh. Kay loge hay no. Kay loge dam no. Biskut amta loge to bani. Yani. Silere. Kaya no. Kun kakta ni. Se. ꯑꯗꯨꯒꯤꯗꯤ ꯁꯦꯜ ꯂꯧꯗ꯭ꯔꯤꯕꯅꯤꯀꯣ ꯌꯥꯅꯤ ꯁꯦ ꯁꯤ ꯌꯦꯡꯉꯨꯀꯣ ꯁꯦ ꯑꯩꯅ ꯊꯩꯁꯦ ꯍꯧꯖꯤꯛ ꯁꯠ ꯂꯥꯎꯅ ꯍꯧꯖꯤꯛ ꯃꯉꯣꯟꯗ ꯄꯨꯊꯣꯔꯛꯀꯦ ꯌꯦꯡꯉꯨ ꯁꯦ ꯆꯥꯡ ꯄꯨꯊꯣꯔꯛꯀꯦ ꯌꯦꯡꯉꯨ ꯆꯥꯡ ꯁꯦ ꯁꯤ ꯊꯝꯃꯒꯦꯀꯣ ꯑꯗꯨꯗꯤ ꯑꯩꯈꯣꯏ ꯑꯃꯨꯛ ꯆꯠꯂꯨꯈꯤꯒꯦꯀꯣ ꯆꯥꯛ ꯑꯃꯠꯇ ꯌꯥꯎꯗꯦꯕ ꯁꯤ ꯆꯥꯛꯁꯦ ꯂꯥꯝꯕꯅ ꯌꯥꯗ꯭ꯔꯦ ꯑꯗꯨ ꯇꯧꯔꯤꯁꯤ ꯆꯥꯛ ꯂꯥꯝꯃꯤꯉꯩꯁꯤꯗ ꯁꯤꯗꯤ ꯇꯥꯟ ꯆꯥꯔꯦꯍꯦ ꯀꯔꯤꯅꯣ ꯑꯩꯅ ꯍꯧꯖꯤꯛꯇ ꯕꯦꯠꯀ ꯕꯤꯁꯀꯨꯠꯀ ꯊꯝꯃꯝꯕ ꯂꯩꯔꯝꯗ꯭ꯔꯤꯁꯤꯕꯣ ꯆꯥꯛꯀ ꯂꯥꯝꯃꯤꯉꯩ ꯀꯥꯟꯁꯤꯗ ꯑꯣꯟꯊꯣꯛꯅ ꯍꯥꯎꯅ ꯆꯥꯈ꯭ꯔꯦꯗ ꯃꯁꯤ ꯑꯣꯏꯅ ꯂꯧꯈꯠꯄꯅ ꯐꯅꯤ Chak lam chao gì thì yari yak khung loi chagaire